ꯃꯕꯨꯡ ꯇꯔꯦꯠꯄꯨ ꯌꯦꯡꯕꯤꯔꯤꯕ ꯑꯃꯗꯤ ꯖꯖꯦꯁꯤꯡꯕꯨ ꯏꯀꯣꯛꯅꯅ ꯈꯨꯔꯨꯝꯖꯔꯤ ꯑꯩꯒꯤ ꯏꯃꯤꯡ ꯌꯦꯡꯈꯣꯝ ꯕꯤꯗ꯭ꯌꯥꯁꯥꯒꯔ ꯑꯩꯒꯤ ꯂꯩꯐꯝꯅ ꯊꯧꯕꯥꯜ ꯋꯥꯡꯃ ꯇꯥꯕ ꯀꯣꯂꯦꯖ ꯔꯣꯗ ꯑꯩ ꯍꯧꯖꯤꯛ ꯔꯨꯗꯥ ꯑꯦꯀꯥꯗꯃꯤ ꯊꯧꯕꯥꯜꯗ ꯀ꯭ꯂꯥꯁ 7 ꯇꯝꯖꯔꯤ ꯑꯩꯒꯤ ꯑꯄꯣꯛꯄꯒꯤ ꯃꯤꯡ ꯌꯦꯡꯈꯣꯝ ꯅꯥꯎꯆꯥ ꯁꯤꯡ ꯑꯃꯗꯤ ꯑꯩꯒꯤ ꯑꯄꯣꯛꯄꯤꯒꯤ ꯃꯤꯡ ꯌꯦꯡꯈꯣꯝ ꯁꯨꯁꯤꯂꯥ ꯗꯦꯕꯤ ꯑꯩꯅ ꯉꯁꯤ ꯁꯥꯒꯗꯧꯔꯤꯕ ꯖꯒꯣꯏ ꯑꯁꯤꯒꯤ ꯃꯃꯤꯡ ꯏꯃꯣꯏꯅꯨ ꯁꯩꯊꯥꯔꯣꯜ ꯖꯒꯣꯏ ꯑꯩꯒꯤ ꯁꯤꯔꯤꯌꯦꯜ ꯅꯝꯕꯔ 2 ꯑꯩ ꯍꯧꯖꯤꯛ ꯁꯥꯕ ꯍꯧꯖꯔꯛꯑꯒꯦ हया हे हे खोइमोम लाइदेंबी इमोइनु अहों असाउबी खोइमोम तानथों लमित चुम्बी इमाऊ लेमथों लमा इहेनबी पलेम इमा सिदबी ताइबंग थवाई पुंबगी पुंसी सेंजेन येलीबी इमोइनु अहोंबी खोइमो मचाउबी नाहाकु बोइरई सादी ऐखोइने हन्ना हन्नबू